ꯐꯤꯂꯝ ꯑꯁꯤ ꯌꯧꯔꯛꯄꯗ ꯑꯩꯈꯣꯏꯅ ꯅꯨꯄꯤ ꯑꯃ ꯎꯏ꯫ ꯃꯍꯥꯛꯀꯤ ꯃꯤꯡ ꯂꯨꯁꯤ ꯀꯧꯏ꯫ ꯃꯍꯥꯛ ꯀꯣꯂꯦꯖꯀꯤ ꯁ꯭ꯇꯨꯗꯦꯟꯠꯅꯤ꯫ ꯃꯍꯥꯛꯀꯤ ꯃꯆꯦ ꯑꯃꯗꯤ ꯃꯍꯥꯛꯀꯤ ꯃꯆꯦꯒꯤ ꯅꯨꯄꯥꯒꯤ ꯃꯌꯨꯝꯗ ꯂꯩ꯫ ꯃꯍꯥꯛꯀꯤ ꯃꯆꯦꯒꯤ ꯅꯨꯄꯥꯅ ꯃꯉꯣꯟꯗ ꯌꯨꯝ ꯑꯗꯨꯗ ꯂꯩꯕꯒꯤ ꯚꯔꯥ ꯊꯧꯗꯨꯅꯇ ꯑꯗꯨꯝ ꯂꯩ꯫ ꯂꯨꯁꯤ ꯃꯍꯥꯛ ꯃꯁꯥꯒꯤ ꯈ꯭ꯔꯁ ꯃꯁꯥ ꯃꯇꯣꯝꯇ ꯇꯥꯟꯖꯕ ꯇꯥꯔꯝꯃꯤ꯫ ꯑꯗꯨꯅ ꯃꯍꯥꯛ ꯅꯨꯡꯊꯤꯟꯗꯅ ꯑꯣꯐꯤꯁ ꯑꯃꯗ ꯊꯕꯛ ꯇꯧꯏ, ꯑꯗꯨꯒ ꯅꯨꯡꯗꯥꯡꯗꯅ ꯔꯦꯁꯇꯨꯔꯦꯟꯠ ꯑꯃꯗ ꯊꯕꯛ ꯇꯧꯔꯛꯄ꯫ ꯑꯗꯨꯒ ꯑꯃꯨꯛꯁꯨ ꯁꯥꯏꯟꯁ ꯂꯦꯕꯣꯔꯦꯇꯔꯤꯗ ꯔꯤꯁꯔꯆ ꯁꯕꯖꯦꯛꯁꯨ ꯑꯣꯏꯔꯝꯃꯤ꯫ ꯃꯁꯤ ꯄꯨꯝꯅꯃꯛ ꯑꯁꯤꯒꯤ ꯃꯊꯛꯇ ꯂꯨꯁꯤꯒꯤ ꯕꯦꯁ ꯐ꯭ꯔꯦꯟ ꯑꯃꯁꯨ ꯂꯩꯔꯝꯃꯤ꯫ ꯃꯍꯥꯛꯀꯤ ꯃꯃꯤꯡ ꯄꯔꯚꯤꯟ ꯀꯧꯏ꯫ ꯂꯨꯁꯤꯅ ꯌꯥꯝꯅ ꯅꯨꯡꯁꯤꯖꯕ ꯄꯔꯚꯤꯟ ꯈꯛꯇꯪ ꯑꯣꯏꯔꯝꯃꯤ꯫ ꯃꯍꯥꯛꯅ ꯀꯝꯐꯣꯔꯇꯦꯕꯜ ꯑꯣꯏꯅ ꯂꯩꯃꯤꯟꯅꯕ ꯑꯃꯗꯤ ꯃꯍꯥꯛꯀꯤ ꯃꯅꯥꯛꯇ ꯂꯩꯕꯗ ꯌꯥꯝꯅ ꯅꯨꯡꯉꯥꯏꯖꯕ꯫ ꯄꯔꯚꯤꯟꯒꯤ ꯌꯥꯝꯅ ꯐꯠꯇꯕ ꯍꯩꯅꯕꯤ ꯑꯃ ꯂꯩ, ꯃꯗꯨꯗꯤ ꯃꯍꯥꯛ ꯌꯥꯝꯅ ꯌꯨ ꯊꯛꯏ, ꯑꯗꯨꯅ ꯑꯌꯥꯝꯕ ꯃꯇꯝꯗ ꯃꯍꯥꯛꯀꯤ ꯃꯁꯥ ꯑꯗꯨ ꯅꯥꯗꯅꯇ ꯂꯩ꯫ ꯂꯨꯁꯤꯅ ꯃꯍꯥꯛꯀꯤ ꯈ꯭ꯔꯁ ꯑꯃꯗꯤ ꯄꯔꯚꯤꯟꯕꯨ ꯂꯥꯌꯦꯡꯅꯕꯒꯤꯗꯃꯛꯇ ꯑꯅꯧꯕ ꯊꯕꯛ ꯑꯃ ꯊꯤꯕ ꯍꯧꯈꯤ, ꯑꯗꯨꯒ ꯀꯝꯄꯅꯤ ꯑꯃꯗ ꯖꯣꯕꯀꯤꯗꯃꯛꯇ ꯑꯦꯄ꯭ꯂꯥꯏꯁꯨ ꯇꯧꯔꯝꯃꯤ꯫ ꯃꯊꯪꯗ ꯂꯨꯁꯤꯕꯨ ꯏꯟꯇꯔꯚ꯭ꯌꯨꯒꯤꯗꯃꯛꯇ ꯊꯨꯅ ꯀꯧꯔꯛꯑꯝꯃꯤ꯫ ꯃꯐꯝꯗꯨꯗ ꯃꯍꯥꯛꯅ ꯅꯨꯄꯤ ꯑꯃ ꯊꯦꯡꯅꯔꯝꯃꯤ, ꯃꯗꯨꯗꯤ ꯀꯝꯄꯅꯤꯗꯨꯒꯤ ꯃꯄꯨ ꯑꯣꯏꯔꯝꯃꯤ꯫ ꯃꯍꯥꯛꯀꯤ ꯃꯃꯤꯡ ꯀ꯭ꯂꯦꯔꯥ ꯀꯧꯏ꯫ ꯀ꯭ꯂꯦꯔꯥ ꯂꯨꯁꯤꯕꯨ ꯃꯍꯥꯛꯀꯤ ꯊꯕꯛ ꯇꯥꯛꯇꯨꯅ ꯍꯥꯏꯔꯛꯑꯝꯃꯤ, ꯅꯉꯣꯟꯗ ꯇꯧ ꯍꯥꯏꯕ ꯊꯕꯛ ꯈꯨꯗꯤꯡꯃꯛ ꯀꯅꯥꯝꯇꯗ ꯁꯤꯌꯔ ꯇꯧꯕ ꯌꯥꯗꯦ ꯑꯃꯗꯤ ꯍꯥꯏꯗꯣꯛꯄ ꯌꯥꯗꯦ꯫ ꯀꯔꯤꯒꯨꯝꯕ ꯅꯪꯅ ꯃꯤ ꯈꯨꯗꯤꯡꯃꯛꯇ ꯍꯥꯏꯕꯗꯤ ꯁꯤꯌꯔ ꯇꯧꯔꯝꯕ ꯍꯥꯏꯗꯣꯛꯑꯝꯕ ꯇꯥꯔꯒꯗꯤ ꯃꯗꯨ ꯅꯍꯥꯛꯀꯤ ꯑꯐꯕ ꯑꯣꯏꯔꯣꯏ꯫ ꯑꯗꯨꯒ ꯂꯨꯁꯤꯗ ꯍꯥꯏꯔꯝꯃꯤ, ꯅꯪꯅ ꯇꯧꯒꯗꯕꯗꯨ ꯁꯤꯅꯤ꯫ ꯂꯨꯁꯤꯒꯤ ꯊꯕꯛꯇꯤ ꯀ꯭ꯂꯦꯔꯥꯒꯤ ꯍꯥꯏ ꯁꯣꯁꯥꯏꯇꯤ ꯀ꯭ꯂꯥꯏꯟꯒꯤ ꯃꯃꯥꯡꯗ ꯂꯣꯟꯗ꯭ꯔꯤ ꯁꯦꯠꯂꯒ ꯋꯦꯇ꯭ꯔꯦꯁꯀꯤ ꯊꯕꯛ ꯇꯧꯕ꯫ ꯃꯁꯤꯒꯤꯗꯃꯛꯇ ꯂꯨꯁꯤꯕꯨ ꯄꯨꯡꯒꯤ ꯑꯣꯏꯅ ꯄꯩꯁꯥ ꯐꯪꯒꯅꯤ ꯍꯥꯏꯔꯝꯃꯤ꯫ ꯀ꯭ꯂꯦꯔꯥꯅ ꯂꯨꯁꯤꯗ ꯍꯥꯏꯔꯝꯃꯤ, ꯑꯩꯒꯤ ꯀ꯭ꯂꯥꯏꯟꯅ ꯅꯉꯣꯟꯗ ꯇꯆ ꯇꯧꯔꯣꯏ ꯍꯥꯏꯗꯨꯅ, ꯑꯗꯨꯒꯤꯗꯃꯛꯇ ꯅꯪꯕꯨ ꯉꯥꯛꯄꯤ ꯁꯦꯟꯕꯤꯒꯅꯤ꯫ ꯀ꯭ꯂꯦꯔꯥꯒꯤ ꯋꯥ ꯇꯥꯕꯗ ꯂꯨꯁꯤ ꯊꯕꯛ ꯑꯁꯤ ꯇ꯭ꯔꯥꯏ ꯇꯧꯅꯕ ꯈꯜꯂꯝꯃꯤ, ꯃꯔꯝꯗꯤ ꯃꯁꯤꯗ ꯃꯍꯥꯛꯀꯤ ꯄꯩꯁꯥ ꯐꯖꯅ ꯐꯪꯒꯗꯕꯅꯤ꯫ ꯂꯨꯁꯤꯅ ꯍꯣꯏ ꯍꯥꯏꯔꯕ ꯃꯇꯨꯡꯗ ꯃꯍꯥꯛꯄꯨ ꯑꯍꯥꯟꯕ ꯀꯧꯔꯛꯑꯝꯃꯤ, ꯑꯗꯨꯒ ꯃꯍꯥꯛꯅ ꯎꯔꯝꯃꯤ ꯃꯍꯥꯛ ꯅꯠꯇꯕ ꯂꯩꯔꯝꯂꯤꯕ ꯅꯨꯄꯤ ꯃꯌꯥꯝ ꯑꯗꯨ ꯕ꯭ꯂꯦꯛ ꯑꯥꯎꯠꯐꯤꯠ ꯁꯦꯠꯂꯒ ꯂꯣꯏꯅꯃꯛ ꯂꯩꯔꯝꯃꯤ, ꯑꯗꯨꯒ ꯃꯍꯥꯛ ꯃꯊꯟꯇ ꯑꯣꯏꯔꯝꯃꯤ ꯋꯥꯏꯠ ꯁꯦꯠꯇꯨꯅ ꯂꯩꯕꯁꯤꯗ꯫ ꯑꯗꯨꯒ ꯃꯌꯥꯝ ꯑꯗꯨꯗꯒꯤ ꯃꯍꯥꯛꯀꯤ ꯗ꯭ꯔꯦꯁ ꯑꯗꯨꯅ ꯏꯟꯀꯝꯐꯣꯔꯇꯦꯕꯜ ꯍꯥꯏꯐꯦꯠ ꯑꯣꯏꯕ ꯍꯦꯜꯂꯤ꯫ ꯑꯗꯨꯒ ꯃꯁꯤꯒꯤ ꯊꯕꯛ ꯑꯁꯤ ꯑꯅꯤꯔꯛ ꯇꯧꯔꯕ ꯃꯇꯨꯡꯗ ꯑꯗꯨꯒ ꯀ꯭ꯂꯦꯔꯥꯅ ꯃꯍꯥꯛꯀꯤ ꯃꯅꯥꯛꯇ ꯂꯨꯁꯤꯕꯨ ꯑꯃꯨꯛ ꯍꯟꯅ ꯀꯧꯔꯛꯑꯝꯃꯤ꯫ ꯃꯉꯣꯟꯗ ꯑꯅꯧꯕ ꯊꯕꯛꯀꯤ ꯑꯣꯐꯔ ꯑꯃ ꯁꯤꯟꯅꯔꯝꯃꯤ, ꯃꯔꯝꯗꯤ ꯃꯍꯥꯛ ꯑꯇꯣꯞꯄ ꯅꯨꯄꯤ ꯃꯌꯥꯝ ꯑꯗꯨꯗꯒꯤ ꯐꯖꯕ ꯌꯥꯝꯅ ꯍꯦꯜꯂꯤ꯫ ꯀ꯭ꯂꯦꯔꯥꯅ ꯂꯨꯁꯤꯗ ꯍꯥꯏꯔꯝꯃꯤ, ꯃꯁꯤꯒꯤ ꯊꯕꯛ ꯑꯁꯤꯗ ꯅꯍꯥꯛ ꯄꯩꯁꯥ ꯄꯥꯏꯕꯁꯤꯡꯒꯤ ꯃꯅꯥꯛꯇ ꯈꯛꯇꯪ ꯇꯨꯝꯒꯗꯕꯅꯤ, ꯑꯗꯨꯒ ꯅꯉꯣꯟꯗ ꯁꯣꯛꯄꯗꯤ ꯌꯥꯏ, ꯑꯗꯨꯕꯨ ꯅꯉꯣꯟꯗ ꯁꯦꯛꯁ ꯇꯧꯕꯗꯤ ꯌꯥꯔꯣꯏ, ꯑꯗꯨꯒ ꯃꯁꯤꯒꯤꯗꯃꯛꯇ ꯅꯉꯣꯟꯗ ꯄꯩꯁꯥ ꯃꯌꯥꯝ ꯑꯃ ꯐꯪꯒꯅꯤ꯫ ꯀ꯭ꯂꯦꯔꯥꯒꯤ ꯋꯥ ꯑꯗꯨ ꯇꯥꯕꯗ ꯂꯨꯁꯤ ꯃꯍꯥꯛꯀꯤ ꯊꯕꯛ ꯑꯗꯨ ꯍꯣꯏ ꯍꯥꯏꯗꯨꯅ ꯍꯥꯏꯔꯝꯃꯤ꯫ ꯃꯁꯤꯒꯤ ꯇꯨꯡꯗ ꯀ꯭ꯂꯦꯔꯥ ꯂꯨꯁꯤꯗ ꯗ꯭ꯔꯒ ꯑꯃ ꯄꯤꯔꯝꯃꯤ, ꯃꯗꯨꯅ ꯂꯨꯁꯤ ꯃꯪꯂꯥꯟ ꯑꯃꯗ ꯇꯨꯝꯃꯝꯃꯤ꯫ ꯇꯨꯡꯗ ꯀ꯭ꯂꯦꯔꯥ ꯀ꯭ꯂꯥꯏꯟꯕꯨ ꯂꯨꯁꯤꯒꯤ ꯃꯅꯥꯛꯇ ꯄꯨꯗꯨꯅ ꯂꯥꯛꯂꯝꯃꯤ, ꯑꯗꯨꯒ ꯀ꯭ꯂꯥꯏꯟꯗ ꯔꯨꯜ ꯄꯨꯝꯅꯃꯛ ꯇꯥꯛꯑꯝꯃꯤ, ꯂꯨꯁꯤꯒ ꯏꯟꯇꯤꯃꯦꯠ ꯑꯣꯏꯕ ꯌꯥꯗꯦ ꯍꯥꯏꯗꯨꯅ꯫ ꯀ꯭ꯂꯥꯏꯟ ꯑꯗꯨꯗ ꯑꯃꯨꯛꯁꯨ ꯍꯥꯏꯔꯛꯑꯝꯃꯤ, ꯅꯪ ꯃꯁꯤꯒꯤ ꯃꯐꯝ ꯑꯁꯤꯗ ꯁꯦꯐ ꯑꯣꯏꯅ ꯂꯩꯔꯕꯅꯤ, ꯃꯁꯤꯒꯤꯗꯃꯛꯇ ꯅꯪ ꯀꯅꯥꯝꯇꯗ ꯈꯪꯉꯣꯏ, ꯀꯅꯥꯝꯇꯗ ꯎꯔꯣꯏ ꯍꯥꯏꯗꯨꯅ꯫ ꯀ꯭ꯂꯦꯔꯥ ꯆꯠꯈ꯭ꯔꯕꯒꯤ ꯇꯨꯡꯗ ꯀ꯭ꯂꯥꯏꯟ ꯂꯨꯁꯤꯒꯤ ꯃꯅꯥꯛꯇ ꯂꯥꯛꯇꯨꯅ ꯃꯍꯥꯛꯄꯨ ꯌꯦꯡꯗꯨꯅ ꯃꯍꯥꯛꯄꯨ ꯇꯆ ꯇꯧꯗꯨꯅ ꯊꯝꯃꯝꯃꯤ꯫ ꯑꯗꯨꯒꯤ ꯇꯨꯡꯗ ꯔꯤꯒꯨꯂꯔꯂꯤ ꯂꯨꯁꯤ ꯃꯁꯤꯒꯤ ꯊꯕꯛ ꯑꯁꯤ ꯇꯧꯔꯝꯃꯤ, ꯃꯔꯝꯗꯤ ꯃꯍꯥꯛ ꯃꯁꯤꯗ ꯇꯧꯅꯤꯡꯉꯥꯏ ꯀꯩꯝꯇ ꯂꯩꯇꯦ, ꯗ꯭ꯔꯒ ꯆꯥꯁꯤꯜꯂꯒ ꯇꯨꯝꯕ ꯈꯛꯇꯅꯤ꯫ ꯃꯁꯤꯒꯤꯗꯃꯛꯇ ꯃꯍꯥꯛꯄꯨ ꯄꯩꯁꯥ ꯃꯌꯥꯝ ꯑꯃ ꯐꯪꯉꯝꯃꯤ꯫ ꯃꯁꯤꯒꯤ ꯇꯨꯡꯗ ꯌꯥꯝ ꯊꯨꯅ ꯂꯨꯁꯤ ꯄꯩꯁꯥ ꯌꯥꯝꯅ ꯄꯥꯏꯕ ꯃꯤ ꯑꯃ ꯑꯣꯏꯗꯨꯅ ꯑꯆꯧꯕ ꯌꯨꯝ ꯑꯃ ꯂꯧꯗꯨꯅ ꯂꯩꯔꯝꯃꯤ, ꯑꯗꯨꯒ ꯃꯍꯥꯛꯀꯤ ꯄꯨꯟꯁꯤꯗ ꯄꯩꯁꯥ ꯂꯩꯇꯕꯒꯤ ꯑꯋꯥꯕ ꯍꯥꯏꯕꯗꯨ ꯀꯣꯛꯑꯝꯃꯤ꯫ ꯑꯗꯨꯕꯨ ꯃꯍꯥꯛ ꯅꯣꯡꯃ ꯀꯣꯂꯦꯖꯇ ꯀ꯭ꯂꯥꯁ ꯌꯥꯎꯔꯤꯉꯩꯗ ꯄꯔꯚꯤꯟꯒꯤ ꯀꯣꯜ ꯂꯥꯛꯑꯝꯃꯤ꯫ ꯑꯗꯨꯒꯤ ꯇꯨꯡꯗ ꯊꯨꯅ ꯆꯦꯟꯗꯨꯅ ꯄꯔꯚꯤꯟꯒꯤ ꯌꯨꯝꯗ ꯃꯍꯥꯛ ꯂꯥꯛꯑꯝꯃꯤ, ꯑꯗꯨꯗ ꯃꯍꯥꯛꯅ ꯎꯔꯝꯃꯤ ꯄꯔꯚꯤꯟꯅ ꯄꯦꯟ ꯀꯤꯂꯔꯒꯤ ꯒꯨꯂꯤ ꯑꯗꯨ ꯗꯣꯁ ꯍꯦꯟꯅ ꯆꯥꯁꯤꯜꯂꯝꯃꯤ, ꯑꯗꯨꯒ ꯃꯍꯥꯛ ꯃꯇꯝ ꯈꯔꯒꯤ ꯃꯇꯨꯡꯗ ꯁꯤꯔꯒꯗꯕ ꯃꯤ ꯑꯃꯅꯤ꯫ ꯄꯔꯚꯤꯟꯅ ꯂꯨꯁꯤꯗ ꯍꯥꯏꯔꯛꯑꯝꯃꯤ, ꯃꯍꯥꯛꯀꯤ ꯑꯔꯣꯏꯕ ꯄꯥꯝꯖꯕꯗꯤ ꯂꯨꯁꯤꯅ ꯃꯍꯥꯛꯀꯤ ꯇꯣꯞ ꯂꯧꯊꯣꯛꯇꯨꯅ ꯃꯍꯥꯛꯀꯤ ꯃꯅꯥꯛꯇ ꯇꯨꯝꯕ ꯑꯁꯤꯅꯤ꯫ ꯑꯁꯨꯝꯅ ꯃꯍꯥꯛꯅ ꯍꯥꯏꯔꯤꯕ ꯑꯗꯨ ꯂꯨꯁꯤꯅꯁꯨ ꯌꯥꯔꯝꯃꯤ꯫ ꯉꯥꯏꯍꯥꯛꯇꯪ ꯂꯩꯔꯒ ꯄꯔꯚꯤꯟ ꯁꯤꯈꯤꯔꯝꯃꯤ꯫ ꯑꯗꯨꯒꯤ ꯇꯨꯡꯗ ꯂꯨꯁꯤ ꯃꯍꯥꯛꯀꯤ ꯑꯦꯛꯁ ꯕꯣꯏꯐ꯭ꯔꯦꯟꯒ ꯂꯣꯏꯅꯅ ꯄꯔꯚꯤꯟꯕꯨ ꯅꯤꯡꯁꯤꯡꯗꯨꯅ ꯃꯍꯥꯛꯅ ꯍꯥꯏꯔꯝꯕ ꯖꯣꯛ ꯑꯃ ꯍꯥꯏ, ꯋꯤꯜ ꯌꯨ ꯃꯦꯔꯤ ꯃꯤ ꯍꯥꯏꯗꯨꯅ꯫ ꯑꯗꯨꯒ ꯃꯁꯤꯗ ꯃꯍꯥꯛꯀꯤ ꯑꯦꯛꯁ ꯕꯣꯏꯐ꯭ꯔꯦꯟꯅ ꯈꯪꯂꯝꯗꯦ ꯂꯨꯁꯤꯅ ꯃꯉꯣꯟꯗ ꯖꯣꯛ ꯇꯧꯔꯤꯕꯅꯤ, ꯐꯥꯒꯤ ꯇꯧꯔꯤꯕꯅꯤ ꯍꯥꯏꯕꯗꯨ, ꯑꯗꯨꯒ ꯊꯨꯅ ꯃꯁꯤꯒꯤ ꯋꯥꯍꯩꯁꯤꯕꯨ ꯑꯁꯦꯡꯕꯅꯤ ꯈꯟꯗꯨꯅ ꯔꯤꯌꯦꯛ ꯇꯧꯔꯝꯃꯤ꯫ ꯂꯨꯁꯤꯗ ꯊꯤꯅ ꯉꯥꯡꯃꯒ ꯆꯠꯈ꯭ꯔꯦ꯫ ꯂꯨꯁꯤꯁꯨ ꯊꯋꯥꯏ ꯅꯨꯡꯉꯥꯏꯇꯅ ꯂꯩꯍꯧꯔꯦ꯫ ꯍꯧꯖꯤꯛꯇꯤ ꯂꯨꯁꯤꯒꯤ ꯃꯅꯥꯛꯇ ꯀꯅꯥꯝꯇ ꯂꯩꯇ꯭ꯔꯦ ꯃꯍꯥꯛꯀꯤ ꯊꯃꯣꯏꯒꯤ ꯋꯥ ꯍꯥꯏꯖꯅꯕ꯫ ꯑꯗꯨꯒꯤ ꯇꯨꯡꯗ ꯀ꯭ꯂꯦꯔꯥꯅ ꯂꯨꯁꯤꯕꯨ ꯑꯃꯨꯛꯀ ꯃꯍꯥꯛꯀꯤ ꯃꯅꯥꯛꯇ ꯀꯧꯔꯛꯑꯝꯃꯤ꯫ ꯂꯨꯁꯤꯅ ꯀ꯭ꯂꯦꯔꯥꯗ ꯍꯥꯏꯖꯔꯛꯑꯝꯃꯤ, ꯑꯩꯅ ꯗ꯭ꯔꯒ ꯇꯧꯗꯨꯅ ꯇꯨꯝꯂꯤꯉꯩꯗ ꯃꯍꯥꯛꯀꯤ ꯀ꯭ꯂꯥꯏꯟ ꯃꯉꯣꯟꯗ ꯀꯔꯤ ꯀꯔꯤ ꯇꯧꯕꯒꯦ ꯍꯥꯏꯕꯗꯣ ꯑꯩ ꯌꯦꯡꯕ ꯄꯥꯝꯃꯤ ꯍꯥꯏꯗꯨꯅ꯫ ꯀ꯭ꯂꯦꯔꯥꯅ ꯃꯗꯨ ꯌꯥꯔꯝꯗꯦ, ꯃꯗꯨ ꯌꯥꯔꯣꯏ, ꯃꯁꯤꯒꯤ ꯔꯨꯜ ꯑꯃ ꯂꯩꯕꯅꯤ ꯍꯥꯏꯗꯨꯅ ꯍꯥꯏꯔꯝꯃꯤ, ꯅꯠꯇ꯭ꯔꯕꯗꯤ ꯑꯩꯒꯤ ꯀ꯭ꯂꯥꯏꯟꯁꯤꯡ ꯑꯗꯨ ꯈꯨꯗꯣꯡꯊꯤꯕ ꯇꯥꯕ ꯌꯥꯔꯤꯕꯅꯤ ꯍꯥꯏꯔꯝꯃꯤ꯫ ꯀ꯭ꯂꯦꯔꯥꯒꯤ ꯋꯥꯗꯨ ꯇꯥꯕꯗ ꯂꯨꯁꯤ ꯀꯔꯤꯝꯇ ꯍꯥꯏꯔꯝꯗꯦ꯫ ꯃꯍꯥꯛꯅ ꯗ꯭ꯔꯒ ꯇꯧꯔꯒ ꯇꯨꯝꯕ ꯆꯪꯕꯗ ꯃꯍꯥꯛꯀꯤ ꯀꯥ ꯑꯗꯨꯗ ꯑꯄꯤꯛꯄ ꯀꯦꯃꯦꯔꯥ ꯑꯃ ꯂꯣꯠꯇꯨꯅ ꯊꯝꯃꯝꯃꯤ, ꯑꯗꯨꯒ ꯂꯨꯁꯤꯅ ꯇꯨꯝꯈ꯭ꯔꯕ ꯇꯨꯡꯗ ꯀ꯭ꯂꯦꯔꯥꯅ ꯃꯍꯥꯛꯀꯤ ꯀ꯭ꯂꯥꯏꯟ ꯑꯗꯨ ꯄꯨꯔꯛꯂꯛꯑꯝꯃꯤ꯫ ꯃꯗꯨꯒꯤ ꯀ꯭ꯂꯥꯏꯟ ꯑꯗꯨꯗꯤ ꯃꯍꯥꯛꯀꯤ ꯍꯧꯔꯛꯄꯗ ꯏꯍꯥꯟ ꯍꯥꯟꯕ ꯀ꯭ꯂꯥꯏꯟ ꯑꯣꯏꯅ
लाखिबा नुपा हनुमा अदुनी युक्ता क्लेरा लागा येंगुददी ड्रग मयाइना हनुमा अदु सीदना लेरमी उगा लुसीबु हौदोमी लुसीना मागी मनाक्ता तुमीबा अदु सीरे खंगदगी महाक नुंदांग पुंबा असीबगी मनाक्ता तुmme हाइदना महाक मतोंना कपमी अदुगा महाकना लोतुना थमलमलिबा कैमेरा अदुदा येंगुदा महाक अमदी नुपादु अहिं चुप्पा तुमिन्ना तुमगिना लेरमी मतंग असिदा काइननबा यादा